Pambei Leitraba Awa Tarabasingi Tengbangdimak Leiriba Meitei Eikhoi Punsinsi Meipun NGASI March TARIK ama NONGMAIJING NUMIT Lising Ani Kungataruk ASIDA THOUBAL District ki MANUNG CHANNA Leiriba SALUNGFAM LEIKAIDA LEIBI NAOREM ONGBI MADHABI MAHAKKI FIBAM CHADRABA HOUGAT KANGKHAT NGAMDANA LEIRIBA MACHANUPA NAOREM INAOCHA AMADI MAHAKKI PIKLIBI MACHANUPI THOIGI MANAKKA CHATTUNA ANGAMBA SELꯒꯤ ꯇꯦꯡꯕꯥꯡ ꯂꯨꯄꯥ 10,000 ꯈꯨꯠꯁꯤꯟꯅꯈ꯭ꯔꯤ ꯅꯤꯡꯁꯤꯡ ꯃꯌꯥꯏ ꯅꯣꯡꯃꯒꯤ ꯁꯨ ꯅꯣꯝꯗꯨꯅ ꯄꯨꯟꯁꯤ ꯍꯤꯡꯅꯕ ꯍꯣꯠꯅꯖꯔꯝꯕ ꯅꯥꯎꯔꯦꯝ ꯏꯅꯥꯎꯆꯥ ꯆꯍꯤ ꯈꯔꯒꯤ ꯃꯃꯥꯡ ꯂꯥꯏꯕꯛ ꯊꯤꯕ ꯊꯧꯗꯣꯛ ꯑꯃꯗ ꯎꯊꯛꯇꯒꯤ ꯇꯥꯗꯨꯅ ꯁꯥꯡꯂꯕ ꯃꯇꯝ ꯑꯁꯤ ꯍꯧꯒꯠ ꯀꯥꯡꯈꯠꯄ ꯉꯝꯗꯅ ꯂꯩꯈꯤꯕꯅꯤ꯫ ꯂꯥꯌꯦꯡꯅꯕ ꯁꯦꯜ ꯂꯩꯇꯕꯅ ꯊꯣꯏꯅ ꯂꯥꯌꯦꯡꯕꯒꯤ ꯋꯥꯈꯜꯁꯨ ꯇꯧꯈꯤꯗ꯭ꯔꯦ꯫ ꯃꯍꯥꯛꯀꯤ ꯂꯣꯏꯅꯕꯤꯁꯨ ꯏꯅꯥꯎꯆꯥꯅ ꯅꯥꯔꯛꯄꯗꯒꯤ ꯃꯄꯥꯝꯗ ꯆꯠꯈꯤꯕꯗꯒꯤ ꯑꯗꯨꯃꯛ ꯍꯜꯂꯛꯈꯤꯗ꯭ꯔꯤ꯫ ꯄꯤꯛꯂꯤꯕ ꯃꯆꯥꯅꯨꯄꯤꯁꯨ ꯂꯥꯏꯔꯤꯛ ꯂꯥꯏꯁꯨ ꯇꯝꯍꯟꯗꯅ ꯑꯅꯥꯕ ꯃꯄꯥ ꯁꯦꯟꯅꯗꯨꯅ ꯂꯩꯔꯤ꯫ ꯑꯃꯔꯣꯝꯗ ꯑꯁꯣꯟꯕꯤ ꯆꯍꯤ ꯌꯥꯝꯁꯤꯜꯂꯛꯂꯕꯤ ꯃꯃꯥ ꯃꯥꯙꯕꯤꯅ ꯏꯃꯨꯡ ꯃꯅꯨꯡꯕꯨ ꯄꯨꯒꯗ꯭ꯔꯥ ꯑꯅꯥꯕ ꯃꯆꯥꯕꯨ ꯁꯦꯟꯅꯒꯗ꯭ꯔꯥ ꯈꯪꯗꯅ ꯑꯋꯥꯕ ꯃꯥꯌꯣꯛꯅꯗꯨꯅ ꯂꯩꯔꯤꯕꯅꯤ꯫ ꯉꯁꯤꯒꯤ ꯈꯣꯡꯆꯠ ꯑꯗꯨꯗ ꯃꯩꯄꯨꯟꯒꯤ ꯁꯤꯅꯤꯌꯔ ꯃꯦꯝꯕꯔ ꯔꯥꯖꯦꯟꯗ꯭ꯔ ꯄꯥꯡꯉꯝꯕꯝ ꯑꯃꯗꯤ ꯀꯦ ꯋꯥꯍꯦꯡꯕꯝ ꯑꯅꯤꯅ ꯂꯨꯆꯤꯡꯗꯨꯅ ꯕꯣꯕꯣ ꯈꯨꯟꯗ꯭ꯔꯥꯛꯄꯝ ꯂꯤꯑꯣꯅ ꯃꯩꯔꯥꯞꯄꯝ ꯈꯣꯏꯃꯨ ꯊꯧꯅꯥꯎꯖꯝ ꯍꯤꯖꯝ ꯑꯖꯦꯝ ꯅꯨꯄꯤꯂꯛꯇꯒꯤ ꯁꯪꯒꯤꯇꯥ ꯈꯣꯏꯔꯣꯝ ꯔꯣꯖꯤ ꯕ꯭ꯔꯍꯃꯆꯥꯔꯤ ꯑꯃꯗꯤ ꯖꯣꯏꯃꯇꯤ ꯏꯔꯣꯝꯁꯨ ꯁꯔꯨꯛ ꯌꯥꯈꯤ꯫ ꯂꯣꯏꯅꯅ ꯃꯩꯄꯨꯟꯒꯤ ꯈꯣꯡꯆꯠꯂꯣꯏꯁꯤꯡꯅ ꯂꯝꯗꯝ ꯑꯁꯤꯒꯤ ꯃꯤꯌꯥꯝ ꯄꯨꯝꯕꯗ ꯑꯁꯨꯝꯅ ꯑꯋꯥ ꯇꯥꯔꯕ ꯀꯌꯥꯗ ꯇꯦꯡꯕꯥꯡ ꯄꯤꯅꯗꯨꯅ ꯑꯩꯈꯣꯏ ꯄꯨꯟꯅ ꯍꯤꯡꯃꯤꯟꯅꯁꯤ ꯍꯥꯏꯅ ꯄꯥꯎꯗꯝꯂꯛꯈꯤ꯫ ꯃꯩꯄꯨꯟꯒꯤ ꯇꯤꯝꯁꯤ ꯑꯩꯈꯣꯏꯒꯤ ꯑꯉꯝꯕ ꯃꯌꯥꯝꯒꯤ ꯈꯔ ꯈꯥꯏꯅꯖꯔꯀꯥꯟꯗ ꯍꯥꯏꯇꯥꯔꯦ ꯇꯥꯃꯣꯁꯤꯒꯤ ꯑꯩꯈꯣꯏꯒꯤ ꯏꯃꯥꯁꯤꯒꯤ ꯃꯇꯦꯡ ꯄꯥꯡꯕ ꯂꯥꯛꯆꯕꯅꯦ꯫ ꯑꯗꯣ ꯍꯧꯖꯤꯛ ꯂꯩꯔꯝꯃꯤꯕ ꯐꯤꯕꯝꯁꯤ ꯑꯗꯨꯛꯀꯤ ꯃꯇꯤꯛ ꯈꯨꯗꯣꯡ ꯆꯥꯗꯕꯗ ꯆꯥꯗ꯭ꯔꯦ꯫ ꯏꯃꯥꯁꯤꯁꯨ ꯌꯥꯝ ꯑꯍꯜ ꯑꯣꯏꯔꯦ ꯑꯗꯨꯒ ꯇꯥꯃꯣꯁꯤꯁꯨ ꯋꯥ ꯉꯥꯡꯕꯁꯨ ꯐꯖꯅ ꯊꯣꯛꯇ꯭ꯔꯦ꯫ ꯑꯗꯒꯤ ꯏꯆꯥꯅꯨꯄꯤꯁꯤꯁꯨ ꯍꯧꯖꯤꯛ ꯂꯥꯏꯔꯤꯛ ꯇꯝꯕ ꯆꯠꯄ ꯉꯝꯗ꯭ꯔꯦ ꯇꯥꯃꯣꯒꯤ ꯁꯦꯕꯥ ꯇꯧꯅꯅꯕ ꯍꯣꯠꯅꯕꯗ꯫ ꯑꯗꯨꯅ ꯈꯨꯗꯣꯡ ꯆꯥꯗꯕꯁꯦ ꯑꯗꯨꯛꯀꯤ ꯃꯇꯤꯛ ꯑꯩꯈꯣꯏꯒꯤ ꯆꯤꯡꯊꯛꯁꯤꯗ ꯑꯋꯥꯕꯗꯨ ꯃꯥꯌꯣꯛꯅꯔꯦ꯫ ꯑꯗꯨꯅ ꯁꯨꯃꯥꯏꯅ ꯂꯩꯕꯤꯔꯤꯕ ꯃꯌꯥꯝ ꯍꯧꯖꯤꯛ ꯃꯅꯤꯄꯨꯔꯗ ꯃꯇꯦꯡ ꯄꯥꯡꯕ ꯒ꯭ꯔꯨꯞ ꯃꯌꯥꯝ ꯑꯩꯈꯣꯏꯒꯤ ꯂꯝꯗꯝꯁꯤ ꯃꯐꯝꯁꯤꯒꯤꯗ ꯀꯦꯟꯗ꯭ꯔꯁꯤꯕꯨ ꯄꯨꯕꯤꯔꯤꯕ ꯑꯣꯅꯔꯦꯕꯜꯁꯤꯡ ꯄ꯭ꯔꯙꯥꯟ ꯑꯗꯒꯤ MLA ꯃꯌꯥꯝꯗꯁꯨ ꯄꯨꯝꯅꯃꯛ ꯃꯇꯦꯡ ꯄꯥꯡꯕꯤꯅꯤꯡꯕ ꯒ꯭ꯔꯨꯞ ꯃꯌꯥꯝꯗ ꯑꯩꯈꯣꯏꯒꯤ ꯃꯩꯄꯨꯟꯒꯤ ꯃꯥꯏꯀꯩꯗꯒꯤ ꯍꯥꯏꯖꯔꯤ ꯃꯗꯨꯗꯤ ꯑꯗꯨꯛꯀꯤ ꯃꯇꯤꯛ ꯈꯨꯗꯣꯡ ꯆꯥꯗ꯭ꯔꯕ ꯑꯅꯥꯕꯗꯒꯤ ꯆꯥꯅ ꯊꯛꯅꯕ ꯈꯨꯗꯤꯡꯃꯛꯇ ꯈꯨꯗꯣꯡ ꯆꯥꯗ꯭ꯔꯕꯁꯤ ꯑꯩꯈꯣꯏꯁꯨ ꯌꯥꯝꯅ ꯂꯩꯖꯕ ꯅꯠꯇꯕꯅꯤꯅ ꯌꯥꯝꯅ ꯑꯄꯤꯛꯄ ꯁꯦꯟꯐꯝꯗ ꯊꯃꯣꯏꯒꯤ ꯑꯣꯏꯕ ꯃꯤꯅꯨꯡꯁꯤ ꯈꯔ ꯄꯨꯔꯒ ꯂꯥꯛꯆꯕꯅꯤ꯫ ꯃꯌꯥꯝꯅ ꯆꯪꯕꯤꯗꯨꯅ ꯑꯩꯈꯣꯏꯒꯤ ꯃꯇꯦꯡ ꯄꯥꯡꯕꯤꯌꯨ꯫ ꯑꯩꯈꯣꯏꯒꯤ ꯏꯃꯨꯡꯁꯤ ꯑꯗꯨꯛꯀꯤ ꯃꯇꯤꯛ ꯏꯆꯥꯅꯨꯄꯤ ꯄꯤꯛꯈ꯭ꯔꯕꯁꯤ ꯂꯥꯏꯔꯤꯛ ꯇꯝꯕ ꯐꯪꯗꯅ ꯂꯩꯕ ꯑꯗꯒꯤ ꯏꯃꯥ ꯑꯁꯣꯟꯕꯤꯁꯤꯅ ꯍꯥꯏꯗꯤ ꯄꯣꯠ ꯊꯥꯔꯀꯥꯟꯗ ꯍꯥꯏꯗꯤ ꯏꯪꯈꯣꯜꯗ ꯊꯥꯕ ꯄꯣꯠ ꯈꯔ ꯌꯣꯜꯂꯒ ꯏꯃꯨꯡꯁꯤ ꯆꯂꯥꯏꯕꯗꯨ ꯇꯥꯃꯣꯁꯤꯒꯤ ꯍꯤꯗꯥꯛ ꯂꯥꯡꯊꯛ ꯆꯥꯕ ꯊꯛꯄ ꯑꯗꯨꯛꯀꯤ ꯃꯇꯤꯛ ꯈꯨꯗꯣꯡ ꯆꯥꯗ꯭ꯔꯦ ꯍꯥꯏꯅꯤꯡꯉꯥꯏ ꯂꯩꯇꯅ꯫ ꯑꯗꯨꯅ ꯌꯥꯝꯅ ꯄꯨꯛꯅꯤꯡ ꯅꯨꯡꯁꯤꯕ ꯐꯥꯎꯋꯦ꯫ ꯑꯗꯨꯅ ꯃꯌꯥꯝꯒꯤ ꯃꯐꯝꯗ ꯑꯩꯈꯣꯏꯒꯤ ꯃꯩꯄꯨꯟꯒꯤ ꯃꯥꯏꯀꯩꯗꯒꯤ ꯁꯨ ꯅꯣꯂꯨꯛꯅ ꯍꯥꯏꯖꯔꯤ ꯃꯌꯥꯝ ꯁꯨꯃꯥꯏꯅ ꯃꯇꯦꯡ ꯃꯌꯥꯝꯁꯨ ꯄꯥꯡꯕꯤꯌꯨ꯫ ꯑꯩꯈꯣꯏꯒꯤꯁꯨ ꯑꯩꯈꯣꯏꯒꯤ ꯇꯤꯝꯗꯒꯤ ꯌꯥꯝꯅ ꯑꯄꯤꯛꯄ ꯑꯦꯃꯥꯎꯟ ꯑꯃꯈꯛ ꯂꯨꯄꯥ 10,000ꯒꯤ ꯑꯦꯃꯥꯎꯟ ꯑꯃꯈꯛꯇꯪ ꯑꯩꯈꯣꯏꯅ ꯁꯨꯃꯥꯏꯅ ꯃꯇꯦꯡ ꯄꯥꯡꯕ ꯂꯥꯛꯆꯕꯅꯤ꯫